ꯌꯥꯝ ꯀꯦꯖꯤ ꯃꯈꯥꯏ ꯑꯃ ꯋꯥꯠꯂꯒꯅꯤ꯫ ꯑꯗꯨ ꯍꯧꯔꯣ꯫ ꯈꯨꯂꯥ ꯈꯔ ꯂꯩ, ꯑꯗꯨꯒ ꯑꯗꯨ ꯍꯧꯔꯒ ꯈꯦꯔ ꯈꯔꯗꯨꯗ ꯂꯥꯛꯑꯣ ꯇꯧꯔꯒ꯫ ꯆꯥꯅꯤꯡꯉꯥꯏ ꯂꯩꯇ꯭ꯔꯕꯅꯤꯅ ꯏꯁꯥ ꯌꯥꯝꯅ ꯇꯧꯔꯒ ꯃꯌꯥꯝꯗꯣ ꯊꯨꯡꯅꯕ ꯍꯥꯏꯅ ꯈꯔ ꯑꯣꯠꯇꯅ ꯈꯣꯠꯇꯅ ꯇꯧꯔꯕꯅꯤꯅ ꯉꯁꯥꯏꯒꯤ ꯀꯣꯕꯤ ꯃꯆꯦꯠ ꯁꯨꯛꯄꯥꯛꯄ ꯑꯃꯈꯛ ꯒꯔꯧ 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 ꯁꯥꯏꯔꯦ ꯀꯣꯕꯤ ꯃꯆꯦꯠꯇꯣ꯫ ꯀꯣꯕꯤ ꯃꯆꯦꯠꯇꯨꯅ ꯃꯥꯁꯤ ꯂꯦꯜꯂꯦ꯫ ꯆꯥꯛꯁꯤ ꯆꯥꯗ꯭ꯔꯦ꯫ ꯀꯩꯅꯣꯁꯤ ꯌꯥꯝꯁꯨ ꯆꯥꯗ꯭ꯔꯦ꯫ ꯀꯣꯕꯤ ꯃꯆꯦꯠꯇꯣ ꯆꯥꯔꯒ ꯑꯍꯤꯡꯗꯨꯃ ꯂꯦꯜꯂꯦ꯫ ꯅꯣꯡꯉꯥꯜꯂꯒ ꯑꯃꯨꯛ ꯆꯠꯈ꯭ꯔꯦ꯫ ꯑꯩꯈꯣꯏꯅ ꯐꯤ ꯅꯨꯡꯗ ꯁꯥꯗꯅ ꯈꯣꯠꯇꯅ ꯆꯥꯅꯕꯅ ꯇꯧꯗꯅ ꯌꯥꯝꯅ ꯍꯣꯠꯅꯕꯗ ꯁꯤꯗꯒꯤ ꯍꯦꯟꯅ ꯋꯥꯕꯁꯦ ꯋꯥꯅꯤꯡꯉꯥꯏ꯫ ꯑꯩꯈꯣꯏ ꯃꯥꯁꯦ ꯑꯩꯈꯣꯏꯒꯤ ꯌꯦꯂꯥꯡꯁꯦ ꯐꯨꯠꯂ ꯐꯨꯠꯂꯒ ꯆꯥꯕꯗ ꯃꯈꯣꯡ ꯍꯥꯝꯕ ꯃꯇꯝꯗ ꯑꯩꯈꯣꯏ ꯁꯟꯊꯤꯒ ꯆꯞ ꯃꯥꯟꯅ ꯍꯥꯝꯃꯤ꯫ ꯑꯗꯨꯃꯥꯏꯅ ꯇꯧꯗꯅ ꯑꯩꯈꯣꯏ ꯃꯥꯅ ꯋꯥꯔꯛꯄꯁꯤ, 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 ꯋꯥꯔꯛꯑꯕ ꯃꯇꯝꯗꯨꯗ ꯑꯗꯨꯗꯒꯤ ꯏꯁꯥꯒꯤ ꯅꯨꯡꯁꯤꯅꯕ ꯍꯥꯏꯕꯁꯦ ꯀꯔꯤꯅꯣ? ꯅꯨꯡꯁꯤꯅꯕꯅꯗꯤ, ꯅꯨꯡꯁꯤꯅꯕꯁꯦ ꯂꯩꯇꯕꯗꯒꯤ ꯃꯈꯣꯏ ꯌꯦꯛꯅꯕ ꯑꯣꯏꯔꯦ꯫ ꯐꯅ ꯅꯨꯡꯁꯤꯅꯔꯕꯁꯨ, ꯐꯅ ꯀꯩꯅꯣ ꯇꯧꯔꯒꯁꯨ, ꯄꯨꯔꯥ ꯂꯣꯏꯅ ꯅꯨꯡꯁꯤꯅꯕꯗꯣ ꯏꯁꯥꯒꯤ ꯂꯩꯇꯕꯅ ꯍꯦꯟꯖꯜꯂꯛꯄꯅꯤꯅ ꯑꯩꯈꯣꯏ ꯌꯦꯛꯅꯕ ꯑꯃ, ꯏꯃꯨꯡ ꯏꯁꯧ ꯂꯥꯡꯕ, ꯈꯠꯅꯕ ꯆꯩꯅꯕ, ꯑꯗꯒꯤ ꯈꯥꯏꯅꯕ, ꯁꯤꯒꯨꯝꯕꯁꯤ ꯑꯣꯏꯔꯛꯑꯦ꯫ ꯃꯗꯨ ꯀꯔꯤꯒꯤꯅꯣꯗ ꯂꯩꯇꯕꯗꯒꯤ ꯅꯨꯡꯁꯤꯅꯕꯗꯣ ꯂꯣꯏꯅ ꯃꯥꯡꯈ꯭ꯔꯦ, ꯂꯩꯇꯕꯗꯒꯤ, ꯂꯥꯏꯔꯕꯗꯒꯤ꯫ ꯑꯗꯨꯃꯥꯏꯅ ꯇꯧꯗꯅ ꯇꯧꯔꯛꯏ꯫ ꯄꯨꯟꯁꯤꯁꯦ ꯌꯥꯝꯅ ꯋꯥꯅ ꯍꯤꯡꯉꯛꯏ꯫ ꯏꯃꯥꯒꯤ ꯄꯨꯟꯁꯤꯗꯨ ꯋꯥꯅ ꯍꯤꯡꯉꯛꯏ꯫ ꯑꯩꯈꯣꯏꯁꯨ ꯆꯥꯎꯔꯛꯂꯕꯅꯤ ꯍꯥꯏꯗꯨꯅ ꯏꯃꯥ ꯍꯣꯏꯅ ꯌꯨꯝ ꯀꯩ ꯄꯥꯜꯂꯛꯑꯦ꯫ ꯄꯥꯜꯂꯛꯄ ꯃꯇꯝꯗꯨꯗ ꯑꯃꯨꯛ ꯐꯃꯨꯡ ꯑꯃ, ꯀꯥꯡꯊꯣꯜ ꯑꯃ ꯎꯟꯕꯤꯉꯥꯏ ꯂꯩꯇꯦꯗꯣ꯫ ꯑꯗꯩ ꯑꯗꯒꯤ ꯐꯤ ꯑꯃ ꯐꯅꯦꯛ ꯑꯅꯤ ꯁꯨꯅꯅꯤꯡꯉꯥꯏ ꯂꯩꯇꯦꯗꯣ, ꯃꯤꯉꯣꯟꯗꯒꯤ ꯀꯥꯟꯙꯣꯜ ꯑꯃ ꯋꯥꯏꯔꯦ ꯍꯥꯏꯔꯒ, ꯂꯩꯀꯥꯏꯗꯨꯗꯒꯤ ꯀꯥꯟꯙꯣꯜ ꯑꯃ ꯋꯥꯏꯔꯒ, ꯕꯥꯔꯦ ꯑꯃ ꯋꯥꯏꯔꯒ, ꯐꯩꯖꯨꯞ ꯀꯥꯟꯙ ꯑꯃ ꯋꯥꯏꯔꯒ ꯑꯗꯨꯃꯥꯏꯅ ꯇꯧꯗꯅ ꯂꯨꯍꯣꯡꯉꯩ꯫ ꯑꯗꯨꯗꯒꯤꯗꯤ ꯑꯩꯈꯣꯏꯒꯤ ꯌꯨꯝꯗꯨꯗꯒꯤ ꯋꯥꯔꯤꯕ, ꯋꯥꯏ ꯍꯥꯏꯔꯤꯕ ꯑꯩꯈꯣꯏꯁꯦ ꯀꯃꯥꯏꯅ ꯇꯧꯒꯗꯒꯦꯅ ꯋꯥꯔꯤꯕ ꯑꯗꯨꯗꯒꯤ ꯍꯧꯖꯤꯛ ꯍꯥꯏꯔꯤꯕ ꯅꯨꯄꯥ ꯃꯌꯨꯝꯁꯤꯅ ꯑꯃꯨꯛ ꯍꯦꯟꯅ ꯋꯥꯔꯝꯃꯦ꯫ ꯑꯗꯩ ꯃꯣꯏꯁꯨ ꯍꯦꯟꯅ ꯋꯥꯔꯝꯕꯗꯒꯤ ꯃꯌꯨꯝ ꯃꯊꯛ ꯌꯥꯎꯔꯝꯗꯦ, ꯐꯂꯥꯡ ꯌꯥꯎꯔꯝꯗꯦ, ꯑꯗꯒꯤ ꯏꯃꯨꯡꯁꯦ ꯍꯦꯛꯇ ꯑꯗꯨꯛ ꯌꯥꯝꯅ ꯅꯨꯡꯁꯤꯅꯕ ꯇꯥꯔꯒꯁꯨ ꯏꯁꯥꯒꯤ ꯏꯃꯨꯡꯒꯤ ꯂꯩꯇꯕꯗꯨꯅ ꯍꯦꯟꯖꯟꯅꯔꯛꯄꯅꯤꯅ ꯏꯃꯨꯡꯗꯣ ꯈꯠꯅꯕ ꯆꯩꯅꯕ ꯃꯍꯤ ꯂꯥꯡꯕ ꯊꯣꯛꯑꯦ꯫ ꯑꯗꯨꯅ ꯂꯥꯏꯔꯕꯗꯒꯤ ꯃꯤꯄꯨꯝ ꯈꯨꯗꯤꯡꯃꯛꯁꯦ ꯂꯥꯏꯔꯕꯁꯤꯗꯒꯤ ꯂꯣꯏꯅ ꯊꯣꯛꯏ ꯍꯥꯏ꯫ ꯑꯗꯣ ꯏꯅꯥꯛ ꯈꯨꯟꯕ ꯑꯣꯏꯔꯝꯃꯒꯗꯤ ꯀꯔꯤ ꯆꯥꯅꯤ, ꯀꯔꯤ ꯊꯛꯀꯅꯤ, ꯅꯣꯛꯇꯅ ꯈꯦꯗꯅ ꯂꯩꯃꯤꯟꯅꯒꯗꯧꯕꯗꯣ ꯑꯗꯨ ꯊꯣꯛꯇ꯭ꯔꯦ꯫ ꯑꯗꯒꯤ ꯃꯆꯥ ꯃꯁꯨ ꯌꯥꯎꯔꯛꯑꯦ꯫ ꯌꯥꯎꯔꯛꯄꯗꯨꯅ ꯃꯤꯒꯤ ꯃꯆꯥꯅ ꯁꯦꯠꯂꯤꯕ, ꯆꯥꯔꯤꯕ ꯑꯗꯨꯃꯥꯏꯅ ꯑꯩꯒꯤ ꯏꯆꯥꯗꯨ ꯁꯦꯠꯀꯦ ꯍꯥꯏꯔꯦ, ꯆꯥꯒꯦ ꯍꯥꯏꯔꯦ, ꯂꯥꯏꯔꯤꯛ ꯇꯝꯕ ꯆꯠꯀꯦ ꯍꯥꯏꯔꯦ, ꯃꯤ ꯁ꯭ꯀꯨꯜ ꯀꯥꯔꯤꯗꯣ ꯑꯗꯨꯃꯥꯏꯅ ꯑꯩꯁꯨ ꯀꯥꯒꯦ ꯏꯃꯥ ꯍꯥꯏꯔꯦ, ꯃꯤꯅ ꯆꯥꯔꯤꯗꯣ ꯆꯥꯒꯦ ꯍꯥꯏꯔꯦ꯫ ꯑꯗꯒꯤ ꯀꯔꯥꯏꯗꯒꯤ ꯂꯧꯔꯒ ꯄꯤꯖꯒꯗꯒꯦ, ꯀꯔꯥꯏꯗꯒꯤ ꯀꯅꯥꯗꯒꯤ ꯂꯧꯔꯒ ꯃꯥꯒꯤ ꯁ꯭ꯀꯨꯜꯒꯤ ꯐꯤꯔꯣꯜ, ꯌꯨꯅꯤꯐꯣꯔꯝꯁꯦ ꯂꯩꯒꯗꯒꯦ ꯍꯥꯏꯗꯅ ꯃꯃꯥꯗꯨꯅ ꯃꯃꯤꯠꯇ ꯃꯄꯤ ꯇꯥꯗꯅ ꯀꯞꯈꯠꯂꯛꯑꯦ꯫ ꯀꯞꯄ ꯃꯇꯝꯁꯤꯗ ꯀꯔꯝꯍꯥꯏꯅ ꯇꯧꯒꯦ? ꯏꯟꯊꯣꯛꯄꯒꯤ ꯏꯔꯥꯏꯕꯛꯅꯤꯗꯀꯣ, ꯑꯩꯒꯤ ꯂꯥꯏꯕꯛꯁꯦ ꯄꯨꯟꯁꯤꯁꯤꯗ ꯅꯨꯡꯉꯥꯏꯌꯣ ꯍꯥꯏꯕꯁꯦ ꯇꯝꯃꯝꯈꯤꯗ꯭ꯔ ꯄꯣꯠꯅꯤꯗꯀꯣ꯫ ꯃꯄꯥꯝꯗꯁꯨ ꯋꯥꯗꯧꯅ ꯋꯥꯔꯦ, ꯅꯨꯄꯥ ꯃꯌꯨꯝꯗꯁꯨ ꯋꯥꯗꯧꯅ ꯋꯥꯔꯦ꯫ ꯑꯩꯒꯤ ꯏꯁꯣꯔ ꯑꯩꯒꯤ ꯂꯥꯏꯕꯛꯁꯦ ꯇꯝꯕꯤꯔꯝꯗ꯭ꯔ ꯄꯣꯠꯅꯤꯗꯀꯣ꯫ ꯀꯞꯆꯔꯛꯇꯅ ꯎꯄꯥꯏ ꯂꯩꯇ꯭ꯔꯦ꯫ ꯀꯔꯤ ꯇꯧꯁꯤꯒꯦꯅ ꯈꯟꯕꯗ ꯈꯟꯐꯝ ꯈꯪꯗ꯭ꯔꯦ꯫ ꯃꯆꯥꯁꯤꯡꯗꯨꯅ ꯃꯔꯣꯜ ꯑꯃ ꯆꯥꯒꯦꯒ ꯊꯛꯀꯦꯒ ꯍꯥꯏꯗꯅ ꯅꯩꯈꯠꯂꯛꯑꯦ꯫ ꯑꯗꯣ ꯀꯔꯤ ꯇꯧꯔꯒ, ꯀꯃꯥꯏꯅ ꯇꯧꯔꯒ, ꯀꯗꯥꯏꯗꯒꯤ ꯂꯧꯔꯒ ꯇꯧꯒꯗꯒꯦ ꯍꯥꯏꯔꯦ ꯍꯥꯏꯔꯒꯗꯕꯨꯗꯤ ꯏꯁꯥꯒꯤ ꯂꯥꯏꯔꯕꯁꯤꯅ ꯀꯔꯤꯃꯠꯇ ꯎꯄꯥꯏ ꯂꯩꯈꯤꯗꯦ꯫ ꯂꯥꯏꯔꯕꯅꯤꯅ ꯏꯅꯥꯛ ꯈꯨꯟꯕ ꯃꯌꯨꯝꯗ ꯆꯪꯉꯒ ꯆꯦꯡ ꯁꯦꯔ ꯑꯝꯇ ꯄꯨꯒꯦꯕ ꯍꯥꯏꯕ ꯂꯥꯛꯑꯅꯤ ꯍꯥꯏꯗꯅ ꯃꯥ ꯂꯥꯛꯄ ꯃꯇꯝꯗ ꯂꯥꯛꯑꯦ ꯂꯥꯛꯑꯦꯅ ꯊꯣꯡ ꯂꯣꯟꯁꯤꯟ ꯄꯨꯒꯦ ꯍꯥꯏꯔꯅꯤ꯫ ꯀꯔꯤ ꯂꯧ ꯂꯥꯛꯏꯅꯣ? ꯀꯔꯤ ꯍꯥꯏ ꯂꯥꯛꯏꯅꯣꯅ ꯊꯣꯡ ꯂꯣꯟꯁꯤꯜꯂꯨ꯫ ꯉꯁꯥꯏꯒꯤ ꯃꯣꯏꯅ ꯏꯅꯥꯛ ꯀꯥꯔꯥꯛ ꯈꯨꯟꯕꯅꯦ ꯍꯥꯏꯗꯅ ꯏꯆꯥꯁꯤꯡꯁꯦ ꯄꯤꯖꯅꯕ ꯑꯩꯅ ꯍꯣꯔꯦꯟ ꯍꯜꯂꯛꯑꯒ ꯄꯤꯒꯦꯀꯣ ꯏꯆꯦ ꯏꯟꯗꯣꯟ ꯍꯥꯏꯗꯅ ꯆꯦꯡ ꯁꯦꯔ ꯑꯝꯇ ꯄꯤꯌꯣꯅ ꯍꯥꯏꯕ ꯆꯪꯉꯤꯝꯅꯦ, ꯆꯠꯂꯤꯝꯅꯦ꯫ ꯑꯗꯣ ꯍꯥꯏꯗ꯭ꯔꯤꯉꯩꯗ ꯃꯣꯏ ꯍꯥꯟꯅ ꯈꯪꯉꯦ꯫ ꯇꯨ, ꯑꯁꯤ ꯂꯥꯛꯏꯁꯦ ꯂꯧꯕ ꯍꯥꯏꯕ ꯂꯥꯛꯏꯅꯤ, ꯄꯨꯒꯦ ꯍꯥꯏꯕ ꯂꯥꯛꯏꯅꯤ, ꯊꯣꯡ ꯂꯣꯟꯁꯤꯜꯂꯨ ꯍꯥꯏꯔ ꯂꯣꯟꯁꯤꯜꯂꯨ꯫ ꯑꯗꯨꯗꯒꯤ ꯁꯨꯃꯥꯡꯗ ꯂꯦꯞꯀꯦ ꯂꯦꯞꯄꯒ ꯃꯃꯤꯠꯇ ꯃꯄꯤ ꯇꯥꯔꯒ, "ꯑꯣ, ꯑꯣꯟꯊꯣꯛꯄꯅꯤꯗꯀꯣ" ꯍꯥꯏꯗꯅ ꯃꯃꯤꯠꯇ ꯃꯄꯤ ꯇꯥꯖꯔꯦ ꯍꯥꯏꯔꯒ ꯍꯜꯂꯛꯏꯗꯣ꯫ ꯍꯜꯂꯛꯂꯦ ꯍꯥꯏꯔꯒ ꯀꯝꯗꯧꯔꯦ? ꯃꯌꯨꯝ ꯌꯧꯔꯒ, "ꯑꯣꯟꯊꯣꯛꯄꯅꯤꯗꯀꯣ, ꯏꯆꯥꯁꯤꯕꯨ ꯀꯅꯥꯗ ꯂꯧꯔꯒ ꯄꯤꯖꯒꯗꯒꯦꯅꯦ, ꯄꯤꯊꯛꯀꯗꯒꯦꯅꯦ?" ꯏꯃꯨꯡꯗ ꯑꯣꯛ ꯈꯣꯡꯅ ꯀꯞꯄꯦꯗ꯫ ꯃꯆꯥꯁꯤꯡꯗꯣ ꯄꯤꯖꯅꯤꯡꯉꯥꯏꯁꯨ ꯂꯩꯇꯦ, ꯄꯤꯊꯛꯅꯤꯡꯉꯥꯏꯁꯨ ꯂꯩꯇꯦ꯫ ꯑꯉꯥꯡꯁꯤꯡꯗꯣ ꯁꯨꯔꯨꯔꯦ, ꯆꯠꯂꯨꯔꯦ, ꯁꯤꯅꯁꯨ ꯀꯣꯟꯅꯕꯁꯨ ꯂꯩꯇꯦ꯫ ꯇꯧꯐꯝ ꯆꯥꯐꯝ ꯈꯪꯗꯗꯅ, "ꯀꯔꯤꯅꯣ ꯑꯩꯕꯨ ꯇꯧꯔꯤꯁꯤꯕꯨ? ꯑꯩꯕꯨ ꯁꯤꯈ꯭ꯔꯁꯤꯔꯅꯦꯅ" ꯈꯨꯠꯇ ꯊꯧꯔꯤ ꯄꯥꯏꯗꯅ, ꯈꯨꯠꯇ ꯊꯧꯔꯤ ꯄꯥꯏꯔꯦ ꯍꯥꯏꯔꯒ ꯑꯩꯁꯦ ꯌꯥꯡꯂꯦꯟ ꯂꯣꯝꯗ ꯀꯥꯔꯦ꯫ ꯑꯩ ꯊꯧꯔꯤ ꯌꯥꯜꯂꯒ ꯁꯤꯈ꯭ꯔꯒꯦ, ꯆꯥꯎꯅ ꯇꯣꯟꯅ ꯍꯤꯡꯗꯅ ꯂꯩꯒꯗꯧ ꯁꯔꯨꯛꯄꯨꯗꯤ ꯑꯩꯅ ꯊꯧꯔꯤ ꯄꯥꯏꯗꯅ ꯑꯩꯅ ꯀꯣꯟ ꯃꯊꯛꯇꯨꯗ ꯀꯥꯈꯠꯂꯕ ꯃꯇꯝꯗꯨꯗꯗꯤ ꯀꯝꯗꯧꯒꯦ? ꯌꯦꯡꯂꯨꯔ ꯃꯇꯨꯡꯗ ꯊꯤꯅ ꯊꯤꯅꯁꯨ ꯇꯧꯕꯤ꯫ ꯀꯩꯊꯦꯜ ꯀꯥꯔꯨꯆꯣꯅ ꯀꯥꯍꯜꯂꯦ꯫ ꯍꯜꯂꯛꯄ ꯃꯇꯝꯗ ꯊꯦꯡꯉꯦ ꯍꯥꯏꯗꯅ ꯏꯅꯥꯎꯅꯨꯄꯤꯒꯤ ꯐꯤꯔꯣꯜ ꯂꯧꯔꯨꯔꯦ, ꯐꯤ ꯃꯇꯦꯛ ꯑꯃ ꯂꯧꯔꯨꯔꯦ꯫ ꯐꯅꯦꯛ ꯐꯤꯔꯣꯜ ꯂꯧꯔꯒ ꯑꯩꯅ ꯀꯩꯊꯦꯜ ꯀꯥꯕꯗ ꯁꯦꯠꯂꯦ꯫ ꯀꯩꯊꯦꯜ ꯀꯥꯕꯒꯤ ꯃꯇꯝꯗ ꯊꯦꯡꯉꯦ ꯍꯥꯏꯗꯅ ꯐꯤꯔꯣꯜ ꯃꯌꯥꯝꯗꯣ ꯂꯣꯏꯅ ꯄꯨꯊꯣꯛꯑꯒ ꯃꯩ ꯊꯥꯗꯣꯛꯄꯤꯗꯣ꯫ ꯐꯤꯔꯣꯜꯗꯣ ꯃꯩ ꯂꯣꯏ ꯊꯥꯗꯣꯛꯄꯤꯔꯒ ꯃꯗꯩꯗꯤ ꯉꯣꯔꯣꯡ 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 ꯂꯣꯏ ꯊꯥꯗꯣꯛꯄꯤꯔꯦ, ꯁꯦꯠꯅ ꯆꯥꯅꯕ ꯃꯌꯥꯝ꯫ ꯑꯩꯒꯤꯁꯨ ꯅꯠꯇꯕ ꯃꯤꯉꯣꯟꯗꯒꯤ ꯋꯥꯏꯔꯨꯕ, ꯏꯅꯥꯎꯅꯨꯄꯤꯗꯒꯤ ꯋꯥꯏꯔꯨꯕ꯫ ꯑꯗꯨꯃꯥꯏꯅ ꯇꯧꯗꯅ ꯑꯩꯁꯦ ꯋꯥꯅ ꯂꯦꯜꯂꯛꯄꯁꯦ, ꯑꯩꯒꯤ ꯄꯨꯟꯁꯤꯁꯦ ꯅꯨꯡꯉꯥꯏꯕ ꯁꯔꯨꯛ ꯍꯥꯏꯁꯦ ꯑꯩ ꯄꯨꯟꯁꯤꯗ ꯁꯨꯡꯐꯪ ꯐꯪꯉꯛꯇꯦ꯫ ꯏꯄꯥꯝꯗꯗꯤ ꯆꯤꯡꯗ ꯆꯠꯄ, ꯇꯝꯗ ꯆꯠꯄ ꯍꯥꯏꯕꯗꯨ ꯈꯪꯉꯛꯇꯦꯗꯣ꯫ ꯆꯤꯡꯗ ꯆꯠꯂꯒ ꯃꯅꯥ ꯈꯨꯟꯅꯤ ꯍꯥꯏꯕꯗꯨ ꯈꯪꯉꯛꯇꯦ꯫ ꯂꯧꯕꯨꯛ ꯀꯨꯝꯃꯛꯀꯅꯤꯁꯨ ꯈꯪꯉꯛꯇꯦ꯫ ꯐꯤꯁꯥ ꯂꯣꯟꯁꯥ ꯇꯧꯕꯗꯒꯤ ꯍꯦꯟꯅ꯫ ꯁꯤꯗꯗꯤ ꯆꯤꯡꯗ ꯆꯠꯂꯦ, ꯍꯩꯇꯒꯨꯝ ꯇꯧ꯫ ꯃꯅꯥ ꯑꯃꯨꯛ ꯈꯨꯜꯂꯦ, ꯍꯩꯇꯒꯨꯝ ꯇꯧ꯫ ꯃꯌꯥꯝꯗꯣ ꯒꯣꯔꯣ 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 ꯕꯣꯔꯥ ꯑꯃ ꯊꯟꯅ ꯅꯪꯒꯤꯅꯤ꯫ ꯑꯩꯅ ꯆꯤꯡꯉꯥ ꯂꯩꯕꯥꯛ ꯑꯉꯥꯡꯕꯗꯨ ꯆꯤꯡꯉꯥ ꯂꯩꯕꯥꯛꯅꯦꯅ ꯒꯣꯔꯣ ꯒꯣꯔꯣ ꯈꯣꯠꯇꯅ ꯂꯩ ꯃꯆꯥ ꯃꯅꯥꯅꯦ꯫